ꯀꯛꯆꯔꯦ꯫ ꯁꯦꯃ꯫ Happy birthday to you. ꯍꯥꯏ ꯃꯌꯥꯝ, ꯑꯗꯣ ꯃꯌꯥꯝ ꯉꯁꯤꯁꯦꯀꯣ, ꯑꯩꯒꯤ ꯕꯥꯔꯗꯦ, ꯑꯩꯒꯤ ꯄꯣꯛꯄ ꯅꯨꯃꯤꯠꯅꯦꯕꯀꯣ꯫ ꯀꯃꯥꯏꯅ ꯇꯧꯒꯦ ꯍꯥꯏ ꯀꯥꯟꯗ ꯉꯁꯤꯒꯤ ꯅꯨꯃꯤꯠꯁꯦ ꯌꯥꯝꯅ ꯆꯥꯟꯅꯕ ꯍꯥꯏꯇꯥꯔꯦ꯫ ꯌꯦꯡꯉꯣ, ꯑꯃꯅ ꯁꯤꯒꯤ ꯇꯥꯟꯖꯥꯁꯦ ꯄꯥꯛ ꯄꯥꯛꯅ ꯐꯪꯗꯕꯅꯦꯕꯀꯣ꯫ ꯑꯩꯁꯦ ꯏꯔꯥꯏ ꯅꯨꯃꯤꯠꯇꯁꯨ ꯄꯣꯛꯄꯀꯣ, ꯑꯗꯒꯤ ꯑꯣꯒꯁꯀꯤ ꯗꯦꯠ 15ꯗ ꯑꯣꯏꯕꯀꯣ꯫ ꯑꯗꯣ ꯉꯁꯤ ꯏꯔꯥꯏ ꯅꯨꯃꯤꯠꯁꯨ ꯇꯥꯏ, ꯑꯗꯒꯤ 15 ꯑꯥꯒꯁꯁꯨ ꯇꯥꯏꯀꯣ, ꯆꯞ ꯃꯥꯟꯅ ꯇꯥꯁꯟꯕꯗꯣ꯫ ꯍꯥꯏꯗꯤ ꯑꯩꯅ ꯆꯍꯤ ꯁꯨꯛ ꯌꯥꯝ ꯁꯥꯡꯅ ꯂꯩꯔꯤꯁꯦ ꯉꯁꯤꯐꯥꯎ ꯁꯨꯃꯥꯏꯅ ꯇꯥꯔꯒꯗꯤ ꯑꯝꯇ ꯂꯥꯛꯇꯦꯕꯀꯣ꯫ ꯉꯁꯤꯅ ꯑꯍꯥꯟꯕꯅꯦꯕꯀꯣ, 15 ꯑꯥꯒꯁ ꯐ꯭ꯔꯥꯏꯗꯦ ꯇꯥꯁꯜꯂꯤꯁꯦ꯫ ꯑꯗꯣ ꯉꯁꯤ ꯈꯪꯗꯕꯅꯦꯕ, ꯉꯔꯥꯡ ꯅꯨꯡꯗꯥꯡꯗꯣ ꯄꯨꯡ 8 ꯍꯦꯜꯂꯛꯑꯝꯅꯤ, 9ꯒ ꯇꯥꯔꯝꯗꯥꯏꯗꯣ꯫ ꯑꯗꯨꯗ 15 ꯑꯥꯒꯁ ꯍꯌꯦꯡꯅꯦꯗꯤ ꯕꯥꯔꯗꯦꯅꯤꯗꯤ ꯑꯩꯗꯤ ꯈꯪꯕꯀꯣ, ꯑꯩ ꯏꯄꯣꯛ ꯅꯨꯃꯤꯠꯁꯦ꯫ ꯑꯗꯨꯒ ꯇꯥꯡꯁꯦ ꯅꯨꯃꯤꯠꯇꯤ ꯏꯔꯥꯏꯅꯤꯗꯅꯀꯣ꯫ ꯑꯗꯨꯒ ꯅꯨꯃꯤꯠꯁꯦ ꯈꯪꯗꯕ ꯍꯥꯏꯇꯥꯔꯦ꯫ ꯑꯩꯅ ꯍꯪꯕ ꯑꯩꯈꯣꯏ ꯃꯥꯗ, "ꯉꯁꯤꯁꯦ ꯀꯩ, ꯍꯌꯦꯡꯁꯦ ꯀꯩ ꯅꯨꯃꯤꯠꯅꯣ?" ꯍꯥꯏꯅ ꯍꯪꯕꯁꯦ, ꯍꯌꯦꯡꯁꯦ ꯏꯔꯥꯏ ꯑꯃꯨꯛ ꯇꯥꯁꯜꯂꯝꯃꯕꯀꯣ꯫ ꯑꯩꯅ, "ꯑꯦ, ꯑꯗꯨꯗꯤ ꯏꯔꯥꯏꯁꯨ ꯑꯣꯏꯕ, ꯑꯩꯒꯤ ꯏꯄꯣꯛ ꯅꯨꯃꯤꯠꯁꯨ ꯑꯣꯏꯕ, ꯑꯗꯩ ꯇꯥꯡꯁꯨ ꯑꯣꯏꯕ, ꯃꯟꯁꯨ ꯑꯣꯏꯕ, ꯑꯗꯨꯗꯤ ꯄꯨꯂꯞ ꯄꯨꯟꯁꯟꯗ꯭ꯔꯥ?" ꯑꯗꯨꯗꯤ ꯑꯩꯅ ꯈꯜꯂꯦ, "ꯑꯦ, ꯃꯥ ꯑꯗꯨꯗꯤ ꯁꯤꯗꯤ ꯇꯥꯡꯅꯁꯨ ꯐꯪꯉꯦ, ꯑꯗꯨꯗꯤ ꯄꯨꯡ 9 ꯇꯥꯗꯣꯔꯕꯅꯦꯕꯀꯣ, ꯇꯥꯗꯣꯔꯕ ꯑꯩꯈꯣꯏ ꯃꯥꯗ ꯂꯐꯣꯏ ꯆꯪꯊꯣꯛꯄ ꯂꯩꯍꯜꯂꯦ, ꯑꯗꯒꯤ ꯁꯦꯝꯅꯦ, ꯀꯕꯣꯛꯅꯦ ꯇꯧꯔꯒꯀꯣ, ꯍꯌꯦꯡꯗꯤ ꯑꯩ ꯏꯔꯨ ꯃꯥꯏꯖ ꯐꯖꯅ ꯇꯧꯔꯒ ꯑꯩ ꯂꯥꯏ ꯙꯨꯛ ꯑꯝꯇ ꯐꯖꯅ ꯊꯥꯒꯦ, ꯕꯣꯔ ꯐꯖꯅ ꯅꯤꯍꯧꯒꯦ꯫ ꯃꯃꯥꯡꯗꯕꯨꯗꯤ ꯂꯣꯏ ꯅꯤꯌꯦꯕ, ꯑꯗꯣ ꯉꯁꯤꯁꯤꯅ ꯌꯥꯝꯅ ꯁ꯭ꯄꯦꯁꯦꯜ ꯑꯣꯏꯕꯒꯤ ꯃꯑꯣꯡꯗ ꯑꯣꯏꯕꯗꯣ, ꯄꯥꯁꯟꯅꯔꯒ ꯌꯥꯝ ꯗꯥꯎ ꯌꯥꯒꯗꯕ ꯃꯥꯟꯕꯗꯣ ꯑꯩꯉꯣꯟꯗ, ꯑꯗꯨꯗꯣ, ꯑꯗꯣ ꯉꯁꯤꯁꯦ ꯇꯥꯕ ꯍꯥꯏꯇꯥꯔꯦꯀꯣ꯫ ꯑꯗꯨꯒꯤ ꯑꯩꯅ ꯑꯉꯝꯕ ꯑꯩꯒꯤ ꯕꯣꯔ ꯈꯔ ꯅꯤꯖꯒꯦꯅ ꯇꯧꯕꯅꯦꯕꯀꯣ꯫ ꯑꯗꯣ ꯑꯩ ꯂꯣꯏꯁꯤꯟꯕ ꯈꯣꯠꯄꯗꯤ ꯑꯝꯇ ꯎꯠꯇ꯭ꯔꯦ, ꯑꯩ ꯋꯥꯏ ꯇꯩꯕ ꯈꯣꯠꯄ ꯑꯝꯇ ꯎꯠꯇ꯭ꯔꯦ꯫ ꯑꯩ ꯍꯧꯒꯠꯄꯗꯣ ꯄꯨꯡ 6:30 ꯇꯥꯔꯦ ꯍꯧꯒꯠꯄ꯫ ꯑꯗꯨ ꯑꯗꯨꯝ ꯍꯧꯒꯠꯂꯒ ꯂꯣꯏꯁꯤꯜꯂꯒ ꯑꯩ ꯏꯔꯨꯖꯔꯒ ꯂꯥꯏ ꯙꯨꯛ ꯀꯠꯄꯅꯦꯕꯀꯣ꯫ ꯑꯗꯣ ꯃꯌꯥꯝ, ꯃꯦꯃꯣꯔꯤ ꯑꯣꯏꯅꯕꯅꯦ꯫ ꯑꯗꯣ ꯚꯤꯗꯤꯑꯣꯁꯦ ꯑꯗꯨꯝ ꯅꯝꯃꯛꯀꯦꯀꯣ, ꯃꯇꯦꯛ ꯃꯇꯦꯛ꯫ ꯑꯗꯨ ꯌꯥꯝ ꯁꯥꯡꯗ꯭ꯔꯒꯁꯨꯀꯣ, ꯑꯗꯨꯝ ꯀꯩꯅꯣ ꯑꯣꯏꯍꯧꯅꯕ꯫ ꯉꯁꯤꯒꯤꯁꯦ ꯄꯨꯔꯥ ꯃꯑꯣꯡ ꯑꯃꯅꯦꯕꯀꯣ, ꯄꯨꯟꯅ ꯇꯥꯁꯜꯂꯤꯁꯦ꯫ ꯌꯥꯝꯅ ꯍꯔꯥꯎꯕ ꯍꯥꯏꯇꯥꯔꯦ꯫ ꯑꯗꯨꯒꯤꯅꯦ꯫ ꯁꯤꯗꯅ ꯏꯚꯦꯟ ꯂꯩꯌꯦ ꯃꯊꯛꯇ꯫ ꯑꯩ ꯃꯈꯥꯗ ꯅꯝꯕꯤꯒꯦ ꯇꯧꯕꯅꯦ, ꯊꯥꯒꯦ ꯇꯧꯕꯅꯦ꯫ ꯌꯥꯝꯗꯤ ꯌꯥꯝꯗꯦ꯫ ꯑꯩꯅ ꯅꯝꯁꯜꯂꯦ꯫ ꯐꯖꯕ ꯈꯔ ꯀꯠꯀꯦ ꯇꯧꯕꯅꯦ꯫ ꯀꯦꯟꯗꯜꯁꯤꯗ ꯁꯤꯗ ꯊꯥꯔꯁꯦ꯫ ꯑꯍꯨꯝ ꯊꯥꯕꯤꯔꯒꯦ ꯉꯁꯤꯗꯤ꯫ One, two, two, three, three. ꯑꯗꯒꯤ ꯙꯨꯞꯁꯤꯅ ꯔꯣꯁꯀꯤꯅꯦ ꯉꯁꯤꯒꯤ ꯙꯨꯞꯁꯤꯗꯤ꯫ ꯙꯨꯞꯁꯤꯁꯨ ꯊ꯭ꯔꯤ꯫ ꯙꯨꯞꯁꯤꯡꯁꯤ ꯊꯥꯕ ꯌꯥꯕ꯭ꯔꯥ ꯌꯦꯡꯁꯦ꯫ ꯑꯍꯨꯝ ꯌꯨꯡꯕ ꯌꯥꯖꯥꯠꯂ? ꯌꯥꯕꯅꯦ꯫ ꯑꯂꯨ ꯑꯃꯈꯛꯇꯪ ꯄꯨꯔꯛꯆꯅꯨ, ꯑꯗꯨꯗ ꯌꯨꯡꯕꯤꯔꯁꯤ꯫ ꯑꯂꯨ꯫ ꯃꯊꯛ꯫ ꯁꯤꯗ ꯑꯣꯏꯅ ꯊꯥꯔꯁꯤ ꯉꯁꯤꯗꯤ꯫ ꯌꯥꯝꯗꯦꯗ, ꯂꯐꯣꯏꯅꯦ꯫ ꯑꯇꯩ ꯉꯔꯥꯡꯁꯨ ꯗꯨꯀꯥꯟ ꯌꯥꯝ ꯍꯥꯡꯗꯦꯕꯀꯣ꯫ ꯑꯩꯅ ꯉꯔꯥꯡꯁꯦ ꯈꯪꯅꯤꯡ ꯅꯤꯡꯁꯤꯡꯉꯛꯏꯁꯤꯅ ꯑꯩꯈꯣꯏ ꯄꯨꯡ 8ꯗꯣ ꯃꯌꯥꯝ 9 ꯇꯥꯔꯝꯗꯥꯏꯗ, "ꯑꯦ, ꯍꯌꯦꯡꯁꯦ ꯀꯩ ꯅꯨꯃꯤꯠꯅꯣ?" ꯍꯥꯏꯅ ꯑꯩꯈꯣꯏ ꯃꯥꯒ ꯑꯩꯈꯣꯏ ꯍꯥꯏꯅꯕꯁꯤꯅ ꯏꯔꯥꯏꯅꯤ ꯍꯥꯏꯔꯛꯄ꯫ ꯑꯦ, 15 ꯑꯥꯒꯁꯅꯦꯗꯤ ꯈꯪꯉꯕꯀꯣ, ꯏꯄꯣꯛꯀꯤ ꯊꯥꯅꯦꯗꯤ ꯈꯪꯉꯕ, ꯇꯥꯡꯁꯨ ꯈꯪꯉꯕ, ꯑꯗꯨꯒ ꯅꯨꯃꯤꯠꯁꯦ ꯏꯔꯥꯏ ꯇꯥꯁꯜꯂꯕ, ꯑꯩꯁꯨ ꯏꯔꯥꯏꯗ ꯄꯣꯛꯏꯗꯅ, ꯑꯗꯨꯗꯤ ꯑꯦ, ꯄꯨꯂꯞ ꯇꯥꯔꯦ ꯍꯥꯏꯗꯅꯦ ꯑꯩꯁꯦ ꯑꯁꯤꯗꯤ ꯄꯨꯔꯥ ꯇꯥꯡꯅ ꯊꯣꯛꯄꯅꯦ ꯀꯥꯏꯅ ꯈꯜꯂꯒꯅꯦ, ꯑꯗꯨꯝ ꯀꯩꯅꯣ ꯇꯧꯔꯛꯄ ꯍꯥꯏꯇꯥꯔꯦ꯫ ꯑꯗꯨꯒꯤ ꯑꯩꯅ ꯅꯨꯡꯗꯥꯡꯗ ꯑꯩꯈꯣꯏ ꯃꯥꯗ ꯑꯗꯨꯝ ꯆꯦꯜꯂꯒ ꯁꯤ ꯂꯐꯣꯏꯁꯦ ꯆꯪ ꯊꯣꯛꯄꯅꯦꯕꯀꯣ, ꯆꯪ ꯊꯣꯛꯄ ꯂꯩꯕ꯭ꯔꯥ ꯌꯦꯡꯉꯣ ꯍꯥꯏꯅ ꯍꯥꯏꯔꯒ ꯗꯥꯎꯗꯤ ꯌꯥꯔꯦ, ꯁꯤ ꯂꯐꯣꯏ ꯆꯪ ꯊꯣꯛꯄ ꯂꯩꯔꯝꯃꯦ꯫ ꯀꯕꯣꯛ ꯇꯧꯔꯒ ꯂꯐꯣꯏ ꯇꯧꯔꯒ ꯑꯗꯨꯝ ꯂꯧꯁꯜꯂꯛꯄꯅꯦ꯫ ꯂꯐꯣꯏꯁꯦ ꯆꯪ ꯊꯣꯛꯄ ꯂꯐꯣꯏꯅꯦꯕꯀꯣ, ꯗꯥꯎ ꯌꯥꯝ ꯌꯥꯕ ꯑꯣꯏꯔꯒꯦ꯫ ꯉꯁꯤꯗꯒꯤ ꯍꯧꯅ ꯇꯧꯔꯨ ꯇꯧꯔꯨ ꯊꯕꯛꯇ ꯃꯥꯏ ꯄꯥꯛꯄ ꯑꯣꯏꯖꯔꯒꯦ꯫ ꯌꯥꯝꯁꯨ ꯑꯣꯏꯗꯧ ꯃꯥꯜꯂꯦ ꯉꯁꯤ꯫ ꯂꯩꯇ꯭ꯔꯣ ꯃꯥ? ꯑꯂꯨꯗꯣ ꯑꯣꯏꯅ ꯌꯨꯡꯁꯤꯀꯣ꯫ ꯑꯩ ꯀꯣꯛ ꯂꯨꯍꯜꯂꯛꯀꯅꯨ꯫ ꯌꯥ, ꯍꯥ? ꯈꯥꯏꯗꯣꯏꯔꯣ? ꯈꯥꯏꯗꯤꯌꯦ꯫ ꯈꯥꯏꯔꯨꯅꯨꯗ꯫ ꯑꯣꯟꯗꯣꯏꯔꯣ? ꯑꯣ, ꯈꯥꯏꯔꯣꯏꯀꯣ ꯑꯩꯅ꯫ ꯑꯣ, ꯈꯥꯏꯔ ꯁꯨꯃꯥꯏꯅ ꯌꯨꯡꯕꯤꯗꯣ꯫ ꯈꯪꯉꯦ꯫ ꯑꯗꯨ ꯌꯨꯡꯗꯣꯏꯕ꯫ One, two, ꯑꯩꯅ ꯑꯂꯨꯗꯣ ꯃꯇꯨꯝ ꯑꯣꯏꯅ ꯇꯧꯒꯦ ꯇꯧꯔꯝꯃꯤꯅꯦꯕ, ꯑꯗꯨ ꯑꯩꯈꯣꯏ ꯃꯥꯅ ꯈꯥꯏꯗꯣꯛꯈ꯭ꯔꯦ꯫ ꯌꯥꯔꯦ ꯃꯌꯥꯝ, ꯑꯩ ꯈꯣꯏꯔꯝꯈꯤꯒꯦꯀꯣ꯫ ꯃꯨꯊꯠꯂꯣ꯫ ꯁꯤ ꯂꯩꯔꯦ ꯃꯌꯥꯝ꯫ ꯁꯤ ꯀꯛꯊꯠꯂꯒꯦ ꯇꯪꯈꯥꯏ ꯑꯃ, ꯍꯥꯏꯗꯤ ꯅꯨꯡꯉꯥꯏꯇꯦꯕꯀꯣ꯫ ꯑꯩꯗꯤ ꯌꯥꯝ ꯍꯦꯟꯅ ꯆꯥꯅꯤꯡꯗꯦꯗ ꯀꯦꯛꯁꯦ, ꯑꯗꯨ ꯇꯥꯔꯒꯁꯨ ꯑꯗꯨꯝ ꯇꯪꯈꯥꯏ ꯑꯃꯗꯤ ꯑꯩꯈꯣꯏꯅ ꯊꯦꯡꯉꯒ ꯂꯦꯝꯕꯗꯣ ꯍꯥꯏꯗꯤ ꯅꯨꯡꯉꯥꯏꯇꯦꯗꯅꯀꯣ, ꯑꯗꯨꯒꯤ ꯁꯨꯃꯥꯏꯅ ꯊꯝꯒꯦ ꯇꯧꯅꯤ꯫ ꯄꯥꯏꯁꯅꯨ꯫ ꯑꯥꯎ꯫ ꯁꯤꯂꯥ꯫ ꯌꯦꯡꯉꯨꯁꯦ꯫ ꯃꯤ ꯀꯅꯥꯝꯇ ꯀꯧꯗ꯭ꯔꯦꯀꯣ, ꯍꯟꯗꯛꯇꯤ ꯂꯩꯇ꯭ꯔꯦ, ꯑꯗꯨꯒꯤ ꯍꯦꯄꯤ ꯕꯥꯔꯊꯗꯦ ꯇꯨ ꯃꯤ꯫ ꯀꯅꯥꯝꯇ ꯂꯥꯛꯄꯤꯗ꯭ꯔꯦ, ꯑꯗꯨꯅ ꯑꯩ ꯏꯊꯟꯇ ꯀꯦꯛ ꯀꯛꯆꯔꯦ꯫ ꯁꯦꯃ꯫ Happy birthday to you. ꯅꯣꯏꯒꯤ ꯕꯥꯔꯊꯗꯦꯅꯦ꯫ ꯆꯥꯂꯥ? ꯁꯤ ꯆꯥꯂꯥ? ꯅꯨ? ꯂꯥ? ꯆꯥ꯫ ꯆꯥ, ꯆꯥ꯫ ꯆꯥꯔꯣ, ꯆꯥꯔꯣ꯫ ꯆꯥꯎꯁꯦ, ꯀꯛꯊꯠꯂꯒ꯫ ꯆꯥ, ꯆꯥꯎ ꯊꯣꯏꯕꯤ꯫ ꯑꯩ ꯑꯊꯨꯝꯕꯁꯦ ꯌꯥꯝ ꯄꯥꯝꯗꯦ ꯃꯌꯥꯝ꯫ ꯑꯊꯨꯝꯕꯁꯦ ꯄꯥꯝꯒꯟꯗꯦꯕ ꯑꯩ꯫ ꯋꯥ꯫ ꯑꯩꯗꯤ ꯑꯊꯨꯝꯕ ꯄꯥꯝꯗꯦꯕ꯫ ꯀꯩꯅꯣꯝꯇ꯫ ꯇꯩꯊꯣꯛꯅꯕ ꯑꯝꯇ꯫